ꯃꯃꯤꯠꯇꯒꯤ ꯃꯄꯤ ꯇꯥꯔꯛꯄꯁꯨ ꯌꯥꯎꯔꯤ꯫ ꯃꯥꯂꯦꯝꯅ, "ꯄꯨꯟꯁꯤ ꯍꯥꯏꯕꯁꯤꯗꯤ ꯁꯤ ꯉꯥꯛꯇꯅꯤ꯫ ꯅꯤꯡꯕ ꯊꯨꯡꯗꯕ ꯀꯌꯥꯁꯨ ꯂꯥꯛꯀꯅꯤ, ꯊꯨꯡꯕ ꯀꯌꯥꯁꯨ ꯂꯥꯛꯀꯅꯤ꯫" ꯄ꯭ꯔꯦꯝꯅ, "ꯃꯥꯗꯤ ꯑꯗꯨꯝ ꯊꯤꯕ ꯐꯪꯈꯤꯗ꯭ꯔꯕꯣ?" ꯇꯅꯨꯅ, "ꯐꯪꯈꯤꯗ꯭ꯔꯦ꯫" ꯃꯩꯔꯥꯕꯅ, "ꯌꯥꯝ ꯅꯨꯡꯉꯥꯏꯇꯦ ꯅꯪꯒꯤ ꯋꯥꯔꯤꯁꯦ ꯇꯥꯔꯒ ꯑꯩꯈꯣꯏꯁꯨ꯫" ꯃꯥꯂꯦꯝꯅ, "ꯀꯩꯗꯧꯔꯨꯅꯤ? ꯁꯨꯝ ꯅꯨꯡꯉꯥꯏꯇꯕ ꯋꯥꯈꯜ ꯈꯟꯖꯜꯂꯒ ꯀꯥꯎꯊꯣꯛꯄ ꯇꯝꯂꯣ ꯍꯧꯈꯤꯕ ꯊꯧꯗꯣꯛꯁꯤꯡꯗꯣ꯫ ꯄꯨꯟꯁꯤꯒꯤ ꯇꯥꯡꯀꯛ ꯑꯃꯅꯤ꯫ ꯀꯥꯎꯕꯗꯤ ꯁꯨꯡꯉꯝ ꯉꯝꯂꯔꯣꯏ꯫ ꯃꯇꯝꯗꯨꯗ ꯑꯩꯅ ꯋꯥꯈꯤꯕꯗꯣ, ꯄꯨꯟꯁꯤꯗ ꯑꯗꯨꯝꯅ ꯋꯥꯕ ꯑꯃꯨꯛ ꯂꯥꯛꯀꯅꯤ ꯍꯥꯏꯕꯗꯤ ꯑꯩ ꯊꯥꯖꯗ꯭ꯔꯦ꯫ ꯑꯗꯨꯕꯨ ꯉꯁꯤꯁꯨ ꯑꯩ ꯅꯣꯏ ꯃꯌꯥꯝꯒꯤ ꯃꯔꯛꯇ ꯅꯨꯡꯉꯥꯏꯕ ꯁꯥꯗꯨꯅ ꯂꯩꯔꯤꯕꯅꯤ꯫" ꯑꯁꯨꯝꯅ ꯋꯥꯔꯤ ꯁꯥꯟꯅꯕ ꯂꯣꯏꯔꯒ ꯂꯩꯊꯣꯔꯛꯄꯗ ꯀ꯭ꯂꯥꯁꯇꯨꯒꯤ ꯃꯤ ꯄꯨꯝꯅꯃꯛ ꯂꯥꯛꯑꯒ ꯂꯩꯔꯝꯃꯤ꯫ ꯑꯁꯨꯝꯅ ꯉꯥꯏꯍꯥꯛ ꯂꯩꯔꯕ ꯃꯇꯨꯡ ꯁ꯭ꯀꯨꯜꯒꯤ ꯕꯦꯜꯁꯨ ꯇꯥꯔꯗꯨꯅ ꯑꯣꯖꯥ ꯆꯪꯂꯛꯑꯒ ꯀ꯭ꯂꯥꯁꯁꯨ ꯍꯧꯈ꯭ꯔꯦ꯫ ꯑꯣꯖꯥꯗꯨꯅ, "ꯑꯗꯨꯗꯤ ꯁ꯭ꯇꯨꯗꯦꯟꯠꯁꯤꯡ, ꯂꯥꯏꯔꯤꯛ ꯇꯥꯛꯅꯕ ꯇꯧꯁꯤꯀꯣ꯫ ꯍꯩꯃꯥ, ꯂꯥꯏꯔꯤꯛ ꯄꯨꯔꯛꯇ꯭ꯔ ꯃꯥꯜꯂꯦꯅꯦ꯫ ꯐꯥꯔꯁ ꯕꯦꯟꯁꯀꯤ ꯕꯣꯏ, ꯐꯥꯔꯁ ꯕꯦꯟꯁꯀꯤ ꯕꯣꯏꯁ, ꯁ꯭ꯇꯥꯐ ꯔꯨꯝꯗꯒꯤ ꯂꯥꯏꯔꯤꯛ ꯑꯝꯇ ꯂꯧꯔꯨꯆꯣ꯫" ꯃꯥꯂꯦꯝꯅ, "ꯐꯅꯤ ꯃꯦꯗꯥꯝ꯫" ꯃꯥꯂꯦꯝꯗꯨ ꯂꯥꯏꯔꯤꯛ ꯂꯧꯕ ꯀꯨꯝꯊꯔꯛꯏ꯫ ꯃꯥꯅ ꯀꯨꯝꯊꯔꯛꯄꯗ ꯂꯥꯏꯖꯍꯣꯏ ꯀꯥꯡꯒꯨꯒ ꯔꯣꯕꯔꯠ ꯍꯣꯏ ꯄꯥꯔꯇꯤꯒ ꯀ꯭ꯂꯥꯁꯀ ꯌꯥꯎꯗꯕ ꯃꯈꯩ ꯃꯌꯥ ꯈꯤꯒꯠꯇꯅ ꯂꯩꯔꯝꯃꯤ꯫ ꯃꯥꯂꯦꯝ, ꯂꯥꯏꯖꯅ ꯑꯁꯨꯝꯅ ꯇꯧꯔꯝꯒꯅꯤ ꯍꯥꯏꯕꯗꯤ ꯁꯨꯡꯊꯥ ꯊꯥꯖꯗꯕꯅꯤ꯫ ꯃꯥꯂꯦꯝ, ꯂꯥꯏꯖꯒꯤ ꯍꯣꯡꯂꯝꯂꯤꯕ ꯃꯑꯣꯡ ꯃꯇꯧ, ꯀ꯭ꯂꯥꯁ ꯂꯥꯛꯏꯅꯤ ꯍꯥꯏꯔꯒ ꯀ꯭ꯂꯥꯁ ꯌꯥꯎꯗꯕ, ꯁꯤ ꯃꯌꯥꯝꯁꯤ ꯎꯕꯗ ꯃꯥꯅ ꯊꯃꯣꯏ ꯁꯦꯡꯅ ꯅꯨꯡꯁꯤꯖꯔꯨꯕ ꯃꯤꯁꯛ ꯑꯃ ꯑꯣꯏꯔꯨꯕꯅ ꯊꯋꯥꯏ ꯍꯥꯏꯐꯦꯠ ꯅꯨꯡꯉꯥꯏꯖꯗꯦ꯫ ꯑꯗꯨꯕꯨ ꯃꯥ ꯀꯩꯁꯨ ꯍꯥꯏꯔꯝꯗꯦ꯫ ꯁ꯭ꯇꯥꯐ ꯔꯨꯝꯗꯒꯤ ꯂꯥꯏꯔꯤꯛ ꯂꯧꯔꯨꯔꯒ ꯀ꯭ꯂꯥꯁ ꯇꯝꯅ ꯑꯃꯨꯛ ꯀꯥꯈꯠꯂꯛꯏ꯫ ꯑꯁꯨꯝꯅ ꯀ꯭ꯂꯥꯁꯇꯨ ꯃꯊꯪ ꯃꯊꯪ ꯇꯧꯔꯛꯄꯅ ꯁ꯭ꯀꯨꯜ ꯃꯇꯝꯁꯨ ꯂꯣꯏꯔꯦ꯫ ꯃꯔꯨꯞꯁꯤꯡꯗꯨ ꯃꯌꯨꯝ ꯃꯌꯨꯝꯗ ꯍꯟꯅꯔꯛꯏ꯫ ꯄꯨꯡꯗꯤ ꯁꯨꯝ ꯁꯨꯝ ꯍꯧꯖꯤꯟꯈꯤ꯫ ꯅꯨꯃꯤꯗꯥꯡ ꯋꯥꯏꯔꯝꯒꯤ 5:30 ꯇꯥꯔꯛꯄ ꯑꯗꯨꯋꯥꯏꯅꯤ꯫ ꯅꯨꯃꯤꯠꯅ ꯃꯌꯨꯝ ꯃꯥꯏꯀꯩ ꯄꯥꯡꯂꯛꯄ ꯃꯇꯝ, ꯆꯦꯛꯂꯥ ꯀꯌꯥꯅ ꯃꯌꯨꯝ ꯃꯥꯏꯀꯩ ꯄꯥꯡꯅꯔꯛꯄ ꯃꯇꯝ, ꯅꯨꯡꯁꯤꯠꯁꯨ ꯂꯤꯔꯤ ꯂꯤꯔꯤ ꯁꯤꯠꯂꯤ꯫ ꯑꯁꯤꯒꯨꯝꯕ ꯃꯇꯝꯁꯤꯗ ꯇꯅꯨ ꯃꯥꯡꯒꯣꯜꯗ ꯇꯨꯃꯤꯟꯅ ꯐꯝꯗꯨꯅ ꯋꯥꯈꯜ ꯇꯧꯏ꯫ ꯇꯅꯨꯅ, "ꯍꯧꯈꯤꯕ ꯊꯧꯗꯣꯛꯁꯤꯡꯗꯣ ꯑꯃꯨꯛ ꯍꯟꯅ ꯍꯜꯂꯛꯑꯔꯣꯏꯀꯣ꯫ ꯅꯨꯡꯁꯤꯗ ꯃꯇꯝꯗꯣ, ꯏꯉꯥꯎ ꯉꯥꯎꯅ ꯂꯩꯖꯔꯝꯕ ꯄꯨꯟꯁꯤꯁꯦ ꯀꯔꯣꯝꯗꯒꯤ ꯑꯀꯟꯕ ꯅꯣꯡꯂꯩ ꯑꯃꯅ ꯍꯨꯝꯂꯛꯈꯤꯕꯔꯥ? ꯃꯥꯏꯊꯣꯡꯗ ꯉꯥꯏꯍꯥꯛ ꯍꯔꯥꯎ ꯃꯤꯅꯣꯛ ꯅꯣꯛꯆꯔꯕꯁꯨ, ꯀꯅꯥꯁꯨ ꯂꯩꯇ꯭ꯔꯕ, ꯃꯤꯆꯤꯛ ꯃꯤꯔꯥꯎꯈꯣꯜ ꯇꯥꯗ꯭ꯔꯕ ꯃꯇꯝꯁꯤꯗꯗꯤ ꯅꯨꯡꯁꯤꯕ ꯃꯥꯕꯨ ꯑꯗꯨꯝ ꯅꯤꯡꯁꯤꯡꯗꯨꯅ ꯂꯩꯔꯦ꯫ ꯗꯥ ꯃꯉꯥ, ꯅꯪꯕꯨ ꯀꯔꯝꯕ ꯃꯐꯝꯗ ꯀꯔꯝꯅ ꯂꯦꯜꯂꯤꯕꯒꯦ? ꯅꯨꯡꯁꯤꯕ ꯅꯪꯕꯨ ꯎꯔꯛꯇꯕ ꯊꯥꯕꯨꯝ ꯀꯌꯥ ꯁꯨꯔꯛꯂꯦ꯫ ꯀꯔꯝꯕ ꯃꯇꯝꯗꯅꯣ ꯅꯪꯕꯨ ꯏꯃꯤꯠꯁꯤꯅ ꯎꯖꯕ ꯐꯪꯒꯗꯕ? ꯑꯩꯕꯨ ꯇꯁꯦꯡꯅ ꯅꯨꯡꯁꯤꯔꯕꯗꯤ ꯑꯩꯒꯤ ꯃꯤꯠꯃꯥꯡꯁꯤꯗ ꯑꯃꯨꯛꯇꯗꯤ ꯂꯦꯞꯈꯣꯕ꯫ ꯏꯃꯤꯠꯁꯤ ꯄꯦꯟꯅ ꯑꯃꯨꯛꯇꯗꯤ ꯌꯦꯡꯖꯍꯧꯒꯦ꯫" ꯑꯁꯤ ꯍꯥꯏꯔꯒ ꯇꯅꯨꯗꯨ ꯄꯦꯟꯅ ꯀꯞꯆꯩ꯫ ꯂꯤꯔꯤ ꯂꯤꯔꯤ ꯁꯤꯠꯂꯤꯕ ꯃꯥꯂꯪꯕꯅ ꯑꯃꯛꯄ ꯌꯥꯎꯗꯅ ꯅꯤꯡꯊꯤꯖꯔꯕꯤ ꯅꯨꯖꯥꯒꯤ ꯆꯣꯏꯖꯩꯅꯔꯕ ꯁꯝꯂꯥꯡ ꯑꯗꯨꯕꯨ ꯀꯉꯥꯎꯅ ꯍꯥꯜꯂꯒꯦ ꯍꯥꯏꯕ ꯃꯇꯥꯒꯨꯝ ꯇꯅꯨꯅ ꯂꯩꯔꯤꯕ ꯃꯥꯏꯀꯩ ꯑꯗꯣꯝꯗ ꯀꯟꯅ ꯀꯟꯅ ꯁꯤꯜꯂꯛꯏ꯫ ꯇꯅꯨꯁꯨ ꯁꯝꯂꯥꯡ ꯑꯗꯨꯕꯨ ꯆꯥꯏꯊꯣꯛꯇꯅꯕ ꯀꯟꯅ ꯐꯥꯖꯤꯟꯖꯔꯤ꯫ ꯇꯅꯨ ꯑꯇꯤꯌꯥ ꯊꯛꯇ ꯌꯦꯡꯂꯒ, "ꯍꯦ ꯂꯤꯔꯤ ꯂꯤꯔꯤ ꯁꯤꯠꯂꯤꯕ ꯃꯥꯂꯪꯕ, ꯑꯩꯒꯤ ꯅꯨꯡꯁꯤꯕ ꯃꯍꯥꯛꯄꯨ ꯃꯐꯝ ꯀꯔꯥꯏꯗ ꯂꯩꯍꯧꯕꯒꯦ? ꯅꯣꯏꯅ ꯊꯦꯡꯅꯕ ꯊꯣꯛꯂꯕꯗꯤ ꯃꯥꯒꯤ ꯅꯨꯡꯁꯤꯕꯤꯅ ꯉꯥꯏꯍꯧꯔꯦ ꯍꯥꯏꯅ ꯈꯔ ꯇꯝꯕꯤꯌꯨꯀꯣ꯫" ꯁꯣꯝꯗꯅ ꯃꯥꯂꯦꯝ ꯂꯥꯏꯔꯤꯛ ꯄꯥꯅ ꯄꯥꯅ ꯋꯥꯈꯜꯗ ꯈꯟꯖꯩ꯫ "ꯂꯩꯖꯥ, ꯅꯪ ꯑꯩꯉꯣꯟꯗ ꯅꯨꯡꯁꯤꯕ ꯍꯥꯏꯕꯗꯣ ꯃꯆꯦꯠ ꯑꯃꯠꯇ ꯐꯥꯎꯗꯕ꯭ꯔꯥ? ꯑꯩꯅ ꯅꯪꯕꯨ ꯅꯨꯡꯁꯤꯖꯕꯁꯦ ꯅꯪ ꯑꯃꯨꯛꯇꯗꯤ ꯈꯪꯕꯤꯌꯨꯕ꯫ ꯑꯩ ꯌꯥꯝ ꯋꯥꯔꯦ ꯂꯩꯖꯥ꯫" ꯑꯁꯤ ꯍꯥꯏꯔꯒ ꯃꯃꯤꯠꯇꯨ ꯃꯄꯤ ꯏꯔꯥ ꯆꯦꯜꯂꯛꯏ꯫ ꯃꯥꯂꯦꯝꯒꯤ ꯃꯇꯧꯗꯨ ꯄ꯭ꯔꯦꯝꯒ ꯃꯩꯔꯥꯕꯒ ꯁꯟꯗꯤꯞꯀꯁꯨ ꯈꯪꯗꯕ ꯅꯠꯇꯦ꯫ ꯄ꯭ꯔꯦꯝꯅ, "ꯚꯥꯏ꯫" "ꯍꯥꯎ, ꯇꯥꯏꯌꯦ ꯚꯥꯏ꯫ ꯀꯩꯗꯧꯔꯒꯦ?" "ꯍꯥ, ꯀꯩꯝ ꯇꯧꯗꯦꯗ ꯚꯥꯏ꯫" "ꯚꯥꯏ, ꯅꯪ ꯋꯥꯈꯜ ꯌꯥꯝ ꯈꯟꯖꯜꯂꯦ꯫ ꯂꯥꯏꯔꯤꯛ ꯇꯝꯂꯤꯕ ꯁ꯭ꯇꯨꯗꯦꯟꯠꯁ ꯅꯪꯅ ꯑꯗꯨꯃꯥꯏꯅ ꯑꯗꯨꯝ ꯈꯜꯂꯒ ꯂꯩꯔꯗꯤ ꯁ꯭ꯇꯗꯤꯗ ꯑꯀꯥꯏꯕ ꯂꯥꯛꯀꯅꯤ꯫" ꯃꯩꯔꯥꯕꯅ, "ꯅꯪ ꯏꯃꯥꯅ ꯃꯍꯩ ꯇꯝꯃꯨꯆꯣꯅ ꯊꯥꯔꯛꯄ ꯅꯠꯇ꯭ꯔꯣ? ꯃꯇꯤꯛ ꯆꯥꯕ ꯃꯤ ꯑꯃ ꯑꯣꯏꯔꯒ ꯈꯪꯒꯗꯕꯅꯤ ꯅꯨꯡꯁꯤꯕꯒꯤ ꯋꯥꯈꯜ ꯍꯥꯏꯕꯁꯤꯗꯤ꯫ ꯍꯧꯖꯤꯛꯇꯤ ꯂꯥꯏꯔꯤꯛꯇ ꯃꯥꯏ ꯑꯣꯟꯁꯤꯟꯁꯤ ꯚꯥꯏ꯫ ꯑꯩꯈꯣꯏ ꯃꯇꯤꯛ ꯆꯥꯕ ꯃꯤ ꯑꯃ ꯑꯣꯏꯗꯕ ꯌꯥꯗꯕꯅꯤ꯫" ꯚꯥꯏ, ꯃꯥꯕꯨ ꯊꯃꯣꯏ ꯁꯦꯡꯅ ꯅꯨꯡꯁꯤꯔꯨꯕ ꯑꯣꯏꯕꯅ ꯃꯥꯒꯤ ꯋꯥꯈꯜ ꯈꯜꯂꯔꯣꯏ ꯍꯥꯏꯕꯁꯤ ꯉꯝꯗꯦ꯫ ꯉꯥꯏꯍꯥꯛ ꯃꯥꯏꯊꯣꯡꯗ ꯃꯣꯃꯣꯟ ꯃꯤꯅꯣꯛ ꯅꯣꯛꯆꯔꯕꯁꯨ, ꯈꯟꯊꯔꯨꯕ ꯃꯤꯀꯨꯞꯇꯗꯤ ꯃꯥꯕꯨ ꯍꯦꯛꯇ ꯅꯤꯡꯁꯤꯡꯉꯤ꯫ ꯚꯥꯏ, ꯅꯪ ꯅꯨꯄꯥꯅꯤ꯫ ꯑꯗꯨ ꯄꯨꯝꯅꯃꯛ ꯉꯝꯅꯕ ꯃꯥꯌꯣꯛꯅꯕꯅꯤ꯫ ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯅꯨꯃꯤꯠꯅꯤ꯫ ꯄ꯭ꯔꯦꯝꯅ, "ꯚꯥꯏ ꯁꯟꯗꯤꯞꯀ ꯑꯩꯈꯣꯏ ꯑꯅꯤ ꯌꯨꯝꯗ ꯆꯠꯇꯕ ꯌꯥꯗ꯭ꯔꯦ꯫ ꯉꯁꯤ ꯕꯕꯥ ꯂꯧꯕ ꯂꯥꯛꯑꯅꯤ꯫" ꯃꯩꯔꯥꯕꯅ, "ꯀꯩ ꯂꯩꯔꯒꯦ ꯚꯥꯏ?" ꯄ꯭ꯔꯦꯝꯅ, "ꯑꯩꯈꯣꯏ ꯕꯨꯕꯣꯛ ꯑꯃ ꯂꯩꯇ꯭ꯔꯤ꯫" ꯃꯥꯂꯦꯝꯅ, "ꯆꯠꯂꯨꯔꯣ ꯚꯥꯏ꯫" ꯃꯩꯔꯥꯕꯅ, "ꯑꯩꯗꯤ ꯉꯁꯤ ꯁ꯭ꯀꯨꯜ ꯆꯠꯂꯔꯣꯏꯁꯤꯔꯅ ꯈꯜꯂꯝꯃꯤꯅꯦ꯫ ꯅꯁꯥ ꯉꯝꯗ꯭ꯔꯕꯣ?" "ꯃꯥꯂꯦꯝ, ꯅꯪ ꯅꯊꯟ ꯆꯠꯄ ꯅꯨꯡꯉꯥꯏꯒꯗ꯭ꯔꯣ? ꯅꯪꯁꯨ ꯂꯦꯞꯄꯨꯗꯅ꯫" "ꯌꯥꯅꯤꯌꯦ ꯚꯥꯏ, ꯏꯊꯟ ꯆꯠꯂꯁꯨ ꯀꯩꯁꯨ ꯀꯥꯏꯗꯦ, ꯉꯁꯤꯈꯛꯄꯨ꯫ ꯑꯩꯈꯣꯏ ꯄꯨꯂꯞ ꯑꯝꯇ ꯆꯠꯇ꯭ꯔꯗꯤ ꯅꯣꯠꯁꯤꯡꯗꯣ ꯀꯃꯥꯏꯅ ꯇꯧꯗꯣꯏꯅꯣ?" "ꯑꯣ, ꯐꯔꯦ, ꯆꯠꯂꯣ ꯚꯥꯏ ꯑꯗꯨꯗꯤ꯫" ꯑꯁꯨꯝꯅ ꯁꯟꯗꯤꯞꯀ ꯄ꯭ꯔꯦꯝꯒꯁꯨ ꯃꯌꯨꯝ ꯆꯠꯈ꯭ꯔꯦ꯫ ꯃꯥꯂꯦꯝꯁꯨ ꯁ꯭ꯀꯨꯜ ꯂꯣꯝꯗ ꯂꯥꯛꯏ꯫ ꯃꯥꯂꯦꯝꯅ ꯂꯥꯛꯄꯗ ꯔꯣꯕꯔꯠ ꯍꯣꯏ ꯄꯥꯔꯇꯤꯗꯨ ꯂꯩꯔꯝꯃꯦ꯫ ꯔꯣꯕꯔꯠꯅ, "ꯉꯁꯤꯗꯤ ꯃꯊꯟꯇ ꯎꯏꯗ꯫" ꯋꯤꯜꯁꯟꯅ, "ꯃꯊꯟꯇ ꯉꯥꯏꯔꯤꯉꯩꯁꯤꯗ ꯅꯩꯍꯧꯁꯦ ꯍꯥꯏꯕ꯭ꯔꯣ?" ꯅꯤꯛꯁꯟꯅ, "ꯌꯥꯏ, ꯄꯔꯥ ꯇꯝꯕꯤꯁꯤ꯫" ꯔꯣꯕꯔꯠ ꯑꯈꯥꯕ ꯃꯤꯅꯣꯛ ꯑꯃ ꯅꯣꯛꯑꯒ, "ꯑꯩ ꯃꯊꯪ ꯃꯊꯪ ꯇꯧꯔꯛꯀꯦ꯫" ꯃꯥꯂꯦꯝꯁꯨ ꯋꯥꯈꯜꯗ, "ꯑꯁ, ꯇꯟꯗꯧꯔꯤꯗ ꯑꯩꯗꯤ꯫" ꯇꯅꯨ ꯍꯣꯏꯁꯨ ꯉꯁꯤꯗꯤ ꯀꯣꯂꯦꯖ ꯂꯥꯛꯇ꯭ꯔꯤ꯫ ꯑꯁꯣꯝꯗ ꯊꯕꯛ ꯑꯃ ꯆꯠꯊꯣꯛꯇꯧꯔꯦ ꯍꯥꯏꯗꯨꯅ꯫ ꯃꯥꯂꯦꯝ ꯔꯣꯕꯔꯠ ꯍꯣꯏ ꯄꯥꯔꯇꯤꯗꯨ ꯎꯕꯗ ꯇꯟꯕꯅꯗꯤ ꯂꯣꯏꯔꯕꯅꯤ꯫ ꯑꯗꯨꯕꯨ ꯍꯣꯏ ꯃꯩ ꯍꯥꯏꯗꯦ, ꯀ꯭ꯂꯥꯁ ꯃꯅꯨꯡꯗ ꯆꯪꯂꯛꯑꯒ ꯇꯨꯃꯤꯟꯅ ꯐꯝꯃꯤ꯫ ꯉꯥꯏꯍꯥꯛ ꯂꯩꯔꯒ ꯑꯣꯖꯥ ꯆꯪꯉꯛꯇꯨꯅ ꯀ꯭ꯂꯥꯁꯁꯨ ꯍꯧꯈ꯭ꯔꯦ꯫ ꯕ꯭ꯔꯦꯛꯀꯤ ꯃꯇꯝꯅꯤ꯫ ꯔꯣꯕꯔꯠ ꯍꯣꯏ ꯄꯥꯔꯇꯤꯗꯨ ꯃꯥꯂꯦꯝꯒꯤ ꯃꯅꯥꯛꯇ ꯂꯥꯛꯑꯝꯃꯤ꯫ ꯂꯥꯏꯖꯁꯨ ꯌꯥꯎꯔꯤ꯫ ꯔꯣꯕꯔꯠꯅ, "ꯑꯣꯏ, ꯉꯁꯤꯗꯤ ꯅꯊꯟꯇ ꯎꯏꯅ, ꯅꯪꯒꯤ ꯃꯤꯅꯥꯏꯁꯤꯡꯗꯨꯗꯤ?" ꯃꯥꯂꯦꯝ ꯁꯥꯎꯅ, "ꯃꯤ ꯑꯃꯗ ꯀꯔꯤ ꯋꯥꯉꯥꯡ ꯁꯉꯥꯡ ꯁꯤꯖꯤꯟꯅꯒꯅꯤ ꯈꯪꯗꯕ ꯅꯪꯅ ꯀꯃꯥꯏ ꯀꯣꯂꯦꯖ ꯀꯥꯔꯛꯏꯅꯣ?" "ꯅꯪꯗꯤ ꯌꯥꯝ ꯈꯪꯉꯤꯁꯤꯔꯣ? ꯅꯪꯗꯤꯅꯦ, ꯃꯤꯅꯥꯏ ꯃꯆꯥ ꯍꯥꯏꯕꯤꯒꯦ꯫ ꯂꯋꯥꯏꯗꯒꯤ ꯂꯥꯛꯑꯒ ꯁ꯭ꯋꯥꯏꯗꯤ ꯌꯥꯝ ꯈꯪ ꯍꯩꯕ ꯁꯥꯅꯨ꯫ ꯌꯦꯡꯅꯤꯡꯗꯦꯀꯣ꯫ ꯅꯪꯒꯨꯝꯕ ꯃꯤꯗꯤ ꯅꯠꯇꯦꯍꯦ ꯑꯩꯈꯣꯏ꯫ ꯏꯃꯥ ꯏꯄꯥꯒꯤ ꯄ꯭ꯔꯣꯄꯔꯇꯤ ꯃꯌꯥꯝꯗꯣ ꯎꯔꯗꯤ ꯅꯪ꯫" ꯏꯂꯥꯏꯖꯥꯁꯨ ꯌꯥꯎꯁꯜꯂꯛꯏ꯫ "ꯑꯗꯨꯒ ꯎꯔꯗꯤ ꯋꯥꯟꯊꯗꯣꯏꯖꯥꯠꯅꯤ꯫" ꯑꯁꯤ ꯍꯥꯏꯔꯒ ꯔꯣꯕꯔꯠꯀ ꯂꯥꯏꯖꯥꯒꯗꯨ ꯌꯥꯝ ꯎꯁꯤꯠꯇꯅ ꯅꯣꯛꯏ꯫ ꯃꯥꯂꯦꯝꯅ, "ꯊꯛꯁꯤ ꯈꯥꯁꯤ ꯂꯩꯇꯕ, ꯃꯤꯉꯣꯟꯗ ꯀꯔꯤ ꯋꯥꯉꯥꯡ ꯁꯉꯥꯡ ꯉꯥꯡꯅꯤ ꯈꯪꯗꯕ ꯅꯣꯏꯗꯤ, ꯅꯃꯥ ꯅꯄꯥꯅ ꯄꯩꯁꯥ ꯐꯅ ꯄꯥꯏꯔꯁꯨ, ꯅꯔꯜ ꯐꯅ ꯂꯩꯔꯁꯨ, ꯑꯐꯕ ꯏꯁꯣꯔꯅ ꯆꯥꯟꯕ ꯃꯤꯗꯤ ꯀꯩꯗꯧꯅꯨꯡꯗ ꯑꯣꯏꯔꯣꯏ꯫ ꯑꯗꯨꯒ ꯂꯥꯏꯖꯥ, ꯅꯪꯁꯨ ꯄꯤꯛꯂꯤꯉꯩꯗꯒꯤ ꯍꯧꯃꯤꯟ ꯀꯥꯃꯤꯟꯅꯔꯛꯄ ꯃꯔꯨꯞꯅꯤ꯫ ꯋꯥꯗꯣ ꯈꯔ ꯈꯔ ꯈꯟꯊꯔꯒ ꯉꯥꯡꯉꯨ꯫ ꯅꯨꯄꯤ ꯑꯃ ꯑꯣꯏꯔꯗꯤ ꯅꯨꯄꯤꯒꯤ ꯂꯤꯆꯠ ꯆꯠꯂꯣ꯫" ꯔꯣꯕꯔꯠꯅ, "ꯑꯣꯏ, ꯅꯪꯅ ꯉꯥꯡꯉꯤꯗꯣ ꯀꯅꯥꯗꯅꯣ ꯍꯥ?" ꯑꯁꯤ ꯍꯥꯏꯔꯒ ꯔꯣꯕꯔꯠ, ꯅꯤꯛꯁꯟ, ꯋꯤꯜꯁꯟ ꯃꯣꯏ ꯑꯍꯨꯝ ꯆꯪꯗꯅ ꯃꯥꯂꯦꯝꯗ ꯐꯨꯖꯜꯂꯤ꯫ ꯃꯥꯂꯦꯝꯁꯨ ꯃꯈꯨꯠ ꯐꯅ ꯍꯟꯅꯕ ꯍꯣꯠꯅꯩ꯫ ꯑꯗꯨꯕꯨ ꯃꯣꯏꯒꯤꯅ ꯃꯤ ꯑꯍꯨꯝ ꯑꯣꯏꯈꯤꯕꯅ ꯃꯥꯂꯦꯝ ꯃꯈꯨꯠ ꯍꯟꯕ ꯉꯝꯂꯝꯗꯦ꯫ ꯂꯥꯏꯖꯥꯁꯨ ꯎꯔꯤꯕꯅꯤ ꯇꯧꯅꯔꯤꯕꯁꯤꯡꯗꯨ꯫ ꯑꯗꯨꯕꯨ ꯈꯥꯝꯗꯣꯛꯄꯗꯤ ꯂꯥꯏꯔꯗꯅ ꯅꯣꯛꯂꯒ ꯌꯦꯡꯗꯨꯅ ꯂꯩ꯫ ꯅꯥꯀꯟ ꯑꯗꯨꯋꯥꯏꯗ ꯂꯩꯔꯝꯕ ꯁꯥꯇ꯭ꯔ ꯈꯔꯅ ꯈꯥꯝꯗꯣꯛꯏ, ꯑꯗꯨꯕꯨ ꯈꯥꯝꯗꯣꯛꯄ ꯌꯥꯔꯝꯗꯦ꯫ ꯑꯣꯖꯥꯅ, "ꯍꯩ, ꯍꯩ, ꯊꯥꯗꯣꯛꯎꯅꯦ ꯅꯣꯏꯕꯣ!" ꯑꯣꯖꯥ ꯆꯪꯉꯛꯄꯗꯒꯤꯗꯤ ꯑꯍꯨꯝꯗꯨ ꯐꯨꯕ ꯂꯦꯞꯈ꯭ꯔꯦ꯫ ꯑꯣꯖꯥꯅ, "ꯅꯣꯏ ꯀꯅꯥ ꯀꯅꯥ ꯂꯩꯒꯦ? ꯃꯥꯂꯦꯝꯁꯦ ꯈꯔ ꯁꯣꯛꯑꯦꯅꯦ꯫ ꯁ꯭ꯇꯥꯐ ꯔꯨꯝꯗ ꯍꯤꯗꯥꯛ ꯂꯥꯡꯊꯛ ꯍꯥꯞꯂꯒꯅꯦ, ꯑꯝꯇ ꯄꯣꯊꯥꯍꯜꯂꯨ꯫" ꯑꯣꯖꯥ ꯈꯔꯅ ꯃꯥꯂꯦꯝꯕꯨ ꯄꯨꯔꯒ ꯆꯠꯈ꯭ꯔꯦ꯫ ꯄ꯭ꯔꯤꯟꯁꯤꯄꯥꯜꯅ, "ꯀꯩꯒꯤꯅꯣ ꯅꯣꯏ ꯑꯍꯨꯝ ꯆꯪꯗꯅ ꯃꯤ ꯑꯃꯗ ꯐꯨꯔꯤꯁꯦ?" ꯔꯣꯕꯔꯠꯅ, "ꯋꯥꯉꯥꯡ ꯁꯉꯥꯡ ꯌꯥꯝ ꯆꯨꯝꯗꯦ ꯁꯥꯔ꯫" ꯄ꯭ꯔꯤꯟꯁꯤꯄꯥꯜꯅ, "ꯅꯣꯏꯅꯗꯤ ꯍꯥꯟꯅ ꯀꯩꯝꯇ ꯍꯥꯏꯗꯕ꯭ꯔꯅꯦ?" ꯑꯍꯨꯝꯗꯨ ꯌꯦꯡꯅꯩ꯫ ꯑꯣꯖꯥꯅ, "ꯅꯣꯏꯁꯨ ꯀꯃꯥꯏ ꯉꯥꯡꯅꯗꯣꯏꯅꯣ ꯍꯥ? ꯐꯅ ꯂꯥꯜꯂꯦ ꯍꯥꯏꯗꯅꯕꯨ ꯃꯤ ꯑꯃꯗꯕꯨ ꯅꯣꯏ ꯑꯍꯨꯝ ꯆꯪꯗꯅ ꯐꯨꯔꯤꯗꯨꯕꯨ ꯆꯨꯝꯃꯤꯕ꯭ꯔꯥ ꯍꯥꯏꯕ?" ꯄ꯭ꯔꯤꯟꯁꯤꯄꯥꯜꯅ, "ꯉꯁꯤꯒꯤꯗꯤ ꯍꯧꯈ꯭ꯔꯦ ꯐꯔꯦ꯫ ꯃꯊꯪꯒ ꯇꯧꯔꯗꯤ ꯃꯣꯏꯒꯤꯁꯨ ꯅꯣꯏꯒꯤꯁꯨ ꯄꯦꯔꯦꯟꯠꯁ ꯀꯧꯒꯗꯕꯅꯤ꯫" ꯑꯁꯤ ꯍꯥꯏꯔꯝꯃꯒ ꯑꯣꯖꯥꯁꯤꯡꯗꯨꯁꯨ ꯊꯣꯛꯈ꯭ꯔꯦ꯫ ꯁꯣꯝꯗꯅ ꯑꯣꯖꯥ ꯑꯃꯅ, "ꯃꯥꯂꯦꯝ, ꯈꯔ ꯐꯔꯕ ꯅꯪꯕꯣ?" "ꯀꯩꯁꯨꯝ ꯇꯧꯗ꯭ꯔꯦ ꯑꯣꯖꯥ꯫" "ꯍꯌꯦꯡꯈꯩ ꯃꯣꯏꯒ ꯃꯥꯟꯅꯒꯅꯨꯀꯣ꯫" "ꯍꯣꯏ ꯑꯣꯖꯥ꯫" "ꯀꯃꯥꯏꯅ ꯇꯧꯔꯒ ꯈꯠꯅꯔꯤꯅꯣꯃꯤ ꯅꯣꯏꯕꯣ?" "ꯑꯣꯖꯥ, ꯑꯁꯤ ꯍꯥꯏꯔꯒ ꯉꯁꯥꯏ ꯊꯣꯛꯈꯤꯕꯁꯤꯡꯗꯨ ꯂꯣꯏꯅ ꯂꯤ꯫ ꯏꯍꯦ, ꯍꯌꯦꯡꯈꯩ ꯃꯣꯏꯒ ꯃꯥꯟꯅꯒꯅꯨꯀꯣ꯫ ꯃꯣꯏꯁꯦ ꯄꯩꯁꯥ ꯄꯥꯏꯔꯦ ꯍꯥꯏꯕꯩ ꯃꯇꯤꯛ ꯌꯥꯝ ꯀꯥꯛꯄꯅꯦ꯫ ꯌꯦꯡꯉꯨꯅꯦ ꯅꯪꯁꯨ, ꯃꯣꯏ ꯅꯣꯡꯇ ꯀ꯭ꯂꯥꯁ ꯌꯥꯎꯕ ꯎꯕ꯭ꯔꯥꯅꯦ? ꯔꯣꯕꯔꯠꯀꯤ ꯍꯥꯛꯇꯛꯇ ꯁ꯭ꯀꯨꯜꯁꯤꯗ ꯀꯝꯄ꯭ꯂꯦꯟ ꯌꯥꯝ ꯂꯥꯛꯈ꯭ꯔ ꯄꯣꯠꯅꯤ꯫ ꯑꯣꯖꯥꯁꯤꯡꯅꯁꯨ ꯒ꯭ꯌꯥꯟ ꯇꯥꯅꯕ ꯉꯥꯡꯕ ꯌꯥꯕ ꯉꯥꯡꯉꯕꯅꯤ꯫ ꯑꯗꯨꯕꯨ ꯃꯃꯥ ꯃꯄꯥ ꯄꯩꯁꯥ ꯄꯥꯏꯕꯅꯤꯅ ꯑꯩꯈꯣꯏꯅ ꯉꯥꯡꯂꯨꯕ ꯑꯩꯈꯣꯏꯗ ꯑꯣꯏꯅ ꯑꯣꯟꯁꯤꯜꯂꯛꯀꯗꯧꯔꯤꯕ꯫ ꯑꯗꯨꯅ ꯑꯩꯈꯣꯏꯗꯤ ꯀꯩꯗꯧꯅꯨꯡꯗ ꯃꯣꯏꯒ ꯈꯛ ꯃꯥꯟꯅꯔꯣꯏꯗꯕꯅꯤ꯫ ꯒ꯭ꯌꯥꯟ ꯇꯥꯏꯀꯣ ꯑꯣꯖꯥꯅ ꯍꯥꯏꯔꯤꯁꯦ? ꯍꯣꯏ ꯇꯥꯏ ꯑꯣꯖꯥ꯫ ꯑꯗꯣ ꯅꯪ ꯀ꯭ꯂꯥꯁ ꯆꯪꯒꯦꯔꯥ? ꯅꯠꯇ꯭ꯔꯒ ꯁꯤꯗ ꯑꯗꯨꯝ ꯂꯩꯔꯒꯦꯔꯣ? ꯕꯦꯜ ꯇꯥꯗꯧꯁꯨ ꯀꯨꯏꯗ꯭ꯔꯦ꯫ ꯑꯣꯖꯥ, ꯑꯩ ꯁꯤꯗ ꯁꯨꯝ ꯂꯩꯔꯒꯦ꯫ ꯀ꯭ꯂꯥꯁꯁꯨ ꯍꯌꯦꯡ ꯐꯖꯅ ꯌꯥꯎꯔꯒꯦ꯫ ꯃꯥꯂꯦꯝꯅ ꯁꯤꯗ ꯁꯨꯝ ꯂꯩꯔꯒꯦ ꯍꯥꯏꯔꯤꯗꯨ ꯀ꯭ꯂꯥꯁ ꯌꯥꯎꯅꯤꯡꯗꯕꯒꯤ ꯅꯠꯇꯦ, ꯃꯤ ꯃꯌꯥꯝꯒꯤ ꯃꯃꯥꯡꯗ ꯏꯀꯥꯏꯕꯒꯤꯅꯤ꯫ ꯄ꯭ꯔꯦꯝ ꯍꯣꯏ ꯂꯥꯛꯑꯝꯃꯕꯁꯨ ꯈꯔ ꯐꯒꯗꯕꯅꯤ, ꯑꯗꯨꯕꯨ ꯃꯣꯏꯁꯨ ꯂꯥꯛꯇ꯭ꯔꯦ꯫ ꯃꯊꯟꯇꯒ ꯑꯣꯏꯔꯦ, ꯑꯗꯨꯅ ꯑꯃꯨꯛꯀ ꯍꯦꯟꯅ ꯏꯀꯥꯏꯖꯔꯝꯃꯤ꯫ ꯐꯔꯦ ꯐꯔꯦ, ꯑꯗꯨꯗꯤ ꯂꯩꯔꯣꯀꯣ꯫ ꯑꯁꯨꯝꯅ ꯉꯥꯏꯍꯥꯛ ꯂꯩꯔꯕ ꯃꯇꯨꯡ, ꯀꯣꯂꯦꯖ ꯑꯋꯥꯔꯁꯨ ꯂꯣꯏꯔꯗꯨꯅ ꯃꯥꯂꯦꯝ ꯇꯞꯅ ꯇꯞꯅ ꯃꯣꯏꯒꯤ ꯍꯣꯁꯇꯦꯜꯗꯨ ꯇꯝꯅ ꯂꯥꯛꯑꯝꯃꯤ꯫ ꯃꯩꯔꯥꯕꯅ, "ꯚꯥꯏ, ꯂꯥꯛꯑꯕꯣ?" ꯃꯥꯂꯦꯝ ꯍꯣꯏ ꯍꯥꯏꯕꯒꯨꯝ ꯃꯉꯛꯇꯨ ꯅꯣꯝꯃꯤ꯫ "ꯀꯩꯀꯩ ꯇꯥꯛꯂꯛꯀꯦ ꯑꯣꯖꯥꯅ?" "ꯈꯔ ꯑꯗꯨꯝ ꯇꯥꯛꯂꯛꯑꯦ꯫ ꯅꯪꯗꯤ ꯅꯁꯥ ꯈꯔ ꯅꯨꯡꯉꯥꯏꯔꯕ?" "ꯎꯝ, ꯀꯩꯝ ꯇꯧꯗ꯭ꯔꯦꯗ꯫" "ꯑꯅꯤꯗꯨꯗꯤ ꯍꯜꯂꯛꯇ꯭ꯔꯤꯕ?" "ꯍꯜꯂꯛꯇ꯭ꯔꯤ꯫ ꯅꯨꯃꯤꯗꯥꯡ ꯋꯥꯏꯔꯝ ꯂꯥꯛꯇꯣꯏ ꯑꯣꯏꯔꯝꯃꯅꯤ꯫ ꯑꯗꯣ ꯑꯩꯈꯣꯏꯗ ꯆꯠꯄꯗꯗꯤ ꯑꯩꯈꯣꯏ ꯃꯔꯤꯃꯛ ꯆꯠꯁꯤꯀꯣ?" "ꯍꯣꯏ ꯚꯥꯏ꯫" ꯃꯥꯂꯦꯝꯁꯦ ꯉꯁꯤ ꯀꯩꯅꯣꯝꯃ ꯇꯧꯔꯦ ꯍꯥꯏꯕꯁꯤ ꯃꯩꯔꯥꯕꯁꯨ ꯈꯪꯂꯝꯃꯤ꯫ "ꯚꯥꯏ, ꯅꯪ ꯉꯁꯤ ꯀꯩꯗꯧꯔꯒꯦ? ꯅꯆꯤꯟꯗꯒ ꯇꯠꯂꯤꯁꯤꯅ ꯀꯩꯗꯧꯔꯤꯅꯣ?" "ꯀꯩꯝ ꯇꯧꯗꯦꯗ, ꯉꯁꯥꯏ ꯇꯨꯁꯟꯕ ꯁ꯭ꯇꯦꯌꯔꯗ꯫" "ꯅꯠꯇꯦ, ꯅꯠꯇꯦ, ꯁꯤ ꯁ꯭ꯇꯦꯌꯔꯗ ꯇꯨꯕ ꯁꯨꯡꯅ ꯅꯠꯇꯦ꯫ ꯚꯥꯏ, ꯑꯩꯉꯣꯟꯗ ꯁꯦꯡꯅ ꯍꯥꯏꯔꯛꯑꯣ꯫" ꯃꯥꯂꯦꯝ ꯉꯁꯥꯏ ꯊꯣꯛꯈꯤꯕ ꯊꯧꯗꯣꯛꯁꯤꯡꯗꯨ ꯃꯩꯔꯥꯕꯅ ꯍꯥꯏꯃꯟꯕꯗꯒꯤ ꯂꯣꯏꯅ ꯇꯝꯃꯤ꯫ ꯃꯩꯔꯥꯕ ꯈꯨꯇꯨꯝ ꯁꯤꯡꯂꯒ, "ꯈꯤꯇꯗ ꯂꯥꯛꯆꯈꯤꯕ ꯈꯪꯅꯤꯗꯅ ꯃꯣꯏ ꯄꯥꯔꯇꯤ꯫ ꯕꯤꯖꯤꯅꯦꯁ꯫ ꯑꯩ ꯏꯊꯟꯇꯅ ꯑꯣꯏꯔꯁꯨ ꯑꯃꯨꯛꯇꯪꯗꯤ ꯋꯥꯔꯛꯈꯤꯅꯤꯕ꯫" "ꯚꯥꯏ, ꯃꯣꯏꯒ ꯃꯥꯟꯅꯔꯒ ꯀꯩꯗꯧꯗꯣꯏꯅꯣ? ꯌꯥꯔꯦ ꯇꯣꯛ꯫" "ꯀꯩꯗꯧꯕꯩ ꯇꯣꯛꯇꯣꯏꯅꯣ? ꯎꯁꯤꯠꯇꯕ ꯍꯧꯔꯗꯤ ꯎꯁꯤꯠꯇꯕꯩ ꯊꯕꯛ ꯇꯧꯕ ꯇꯥꯕꯅꯤ꯫" ꯁꯣꯝꯗꯅ ꯄ꯭ꯔꯦꯝꯅ, "ꯚꯥꯏ, ꯍꯟꯅꯕ ꯇꯧꯔꯁꯤꯔꯥ? ꯑꯩꯈꯣꯏ ꯑꯅꯤꯁꯨ ꯊꯦꯡꯂꯅꯤ꯫ ꯍꯣꯏ ꯚꯥꯏ, ꯍꯜꯂꯁꯦ꯫" ꯑꯁꯨꯝꯅ ꯑꯅꯤꯗꯨꯁꯨ ꯍꯣꯁꯇꯦꯜꯗ ꯄ꯭ꯔꯦꯝꯒꯤ ꯃꯄꯥꯅ ꯊꯤꯟꯕꯤꯔꯛꯑꯝꯃꯤ꯫ ꯂꯝꯕꯤꯗꯅꯤ ꯇꯅꯨꯍꯣꯏ ꯄꯥꯔꯇꯤꯗꯨ ꯁꯣꯔꯣꯛ ꯃꯇꯥꯏꯗ ꯆꯠꯄꯗꯨ ꯄ꯭ꯔꯦꯝꯅ ꯎꯔꯝꯃꯤ꯫ ꯄ꯭ꯔꯦꯝꯅ, "ꯕꯕꯥ, ꯒꯥꯔꯤ ꯑꯝꯇ ꯈꯥꯝꯃꯨ꯫" ꯒꯥꯔꯤꯗꯨ ꯈꯥꯝꯃꯤ꯫ ꯄ꯭ꯔꯦꯝꯅ, "ꯇꯅꯨ, ꯁꯤꯟꯊꯣꯏ, ꯄꯤꯡꯀꯤ!" ꯇꯅꯨꯅ, "ꯍꯩꯃꯥ, ꯄ꯭ꯔꯦꯝ, ꯀꯥꯏ ꯆꯠꯂꯨꯏꯅꯣ?" "ꯍꯣꯁꯇꯦꯜꯗ ꯆꯠꯂꯤꯅꯦ꯫ ꯉꯁꯤꯗꯤ ꯁꯟꯗꯤꯞ ꯑꯩꯈꯣꯏꯅꯤ ꯀꯣꯂꯦꯖ ꯆꯠꯇ꯭ꯔꯤ꯫" "ꯑꯣ, ꯑꯩꯈꯣꯏꯁꯨ ꯉꯁꯤꯗꯤ ꯀꯣꯂꯦꯖ ꯆꯠꯇ꯭ꯔꯦ, ꯁꯣꯝꯗ ꯊꯕꯛ ꯑꯃ ꯂꯩꯕ꯫" "ꯑꯗꯨꯗꯤ ꯑꯩꯈꯣꯏꯁꯨ ꯑꯃꯨꯛ ꯆꯠꯂꯨꯈꯤꯒꯦꯀꯣ, ꯍꯌꯦꯡ ꯀꯣꯂꯦꯖꯇ ꯊꯦꯡꯅꯔꯁꯦ꯫" ꯄꯤꯡꯀꯤꯅ, "ꯍꯣꯏ, ꯆꯠꯂꯣ, ꯆꯠꯂꯣ꯫"